ꯀꯔꯤꯒꯤ ꯈꯨꯟꯗ ꯂꯥꯛꯇꯕ꯭ꯔꯥ? ꯑꯩꯕꯨꯁꯨ ꯋꯥꯍꯟꯕ꯭ꯔꯥ? ꯅꯪꯉꯣꯟꯗ ꯅꯣꯡꯃꯗꯤ ꯁꯣꯏꯗꯅ ꯂꯥꯛꯀꯅꯤ ꯍꯥꯏꯔꯝꯃꯤꯗꯨꯗꯤ꯫ ꯐꯣꯟꯁꯨ ꯆꯠꯄꯤꯗꯕꯅꯤ꯫ ꯀꯔꯤꯒꯤ ꯅꯝꯕꯔ ꯁꯤꯟꯕ꯭ꯔꯥ? ꯑꯩꯅ ꯀꯣꯜ ꯇꯧꯔꯛꯀꯅꯤ ꯈꯟꯕꯒꯤ ꯅꯝꯕꯔꯗꯨ ꯁꯤꯟꯕ ꯅꯠꯇ꯭ꯔꯥ? ꯑꯗꯨꯁꯨ ꯅꯠꯇꯦ꯫ ꯑꯩ ꯇꯁꯦꯡꯅ ꯐꯣꯟꯗ ꯇꯧꯍꯧꯕ ꯑꯣꯏꯕꯅꯤ꯫ ꯑꯗꯨꯒꯤ ꯃꯐꯝ ꯑꯁꯤꯗ ꯂꯥꯛꯏꯁꯤꯅꯤ꯫ ꯑꯄꯪꯕꯤ ꯆꯤꯡꯃꯤ ꯑꯩꯕꯨ ꯅꯨꯡꯁꯤꯕ ꯊꯝꯕꯤꯔꯝꯂꯒ ꯀꯔꯤꯒꯤ ꯍꯨꯟꯗꯣꯛꯂꯝꯂꯒ ꯆꯠꯄ꯭ꯔꯥ? ꯑꯩ ꯇꯁꯦꯡꯅ ꯅꯪꯕꯨ ꯅꯨꯡꯁꯤꯌꯦ꯫ ꯊꯃꯣꯏꯗ ꯇꯥꯈꯤꯕꯁꯨ ꯅꯪꯅꯤ, ꯑꯔꯣꯏꯕꯁꯨ ꯅꯪꯅ ꯑꯣꯏꯖꯒꯦ꯫ ꯑꯩꯕꯨ ꯀꯌꯥꯝ ꯀꯨꯏꯅ ꯋꯥꯍꯟꯕ ꯄꯥꯝꯕ꯭ꯔꯥ? ꯑꯩꯒꯤ ꯅꯨꯡꯁꯤꯕꯤꯕꯨ ꯀꯩꯒꯤ ꯋꯥꯍꯟꯗꯣꯏꯅꯣ? ꯁꯤꯗꯒꯤ ꯅꯪꯍꯥꯛꯇ ꯑꯗꯨꯝ ꯂꯩꯔꯗꯣꯏꯅꯤ, ꯅꯪꯕꯨ ꯁꯝꯗꯨꯅ ꯂꯩꯔꯗꯣꯏꯅꯤ꯫ ꯑꯁꯦꯡꯕꯒꯤꯔꯥ? ꯑꯩꯕꯨ ꯄꯨꯟꯁꯤꯒꯤ ꯊꯥꯗꯣꯛꯄꯤꯒꯅꯨꯀꯣ꯫ ꯁꯦꯡꯂꯕ ꯃꯩꯇꯩꯒꯤ ꯌꯨꯝꯕꯨꯔꯦꯝꯕꯤ ꯑꯣꯏꯍꯟꯕꯤꯌꯨꯀꯣ꯫ ꯁꯦꯡꯂꯕ ꯑꯩꯒꯤ ꯁꯪꯒꯥꯏꯗ ꯅꯪꯅ ꯃꯩꯇꯩ ꯐꯤꯖꯣꯜ ꯁꯦꯠꯄꯗ ꯑꯩꯁꯨ ꯌꯦꯡꯅꯤꯡꯉꯤ꯫